Ima, hoi mau, ho palem apokpi, nungsibi. Rasi machana kaubadu taraduna tholai. Hai, kaidawre bunga. Nongan baga sanna khongbadawna khongisina. As pabung de gari somta lobira o. Hai, ngamaroi. Na pabung na ngangpado ai taningde. Nangbu kharadi hallu kaidawrage. Chahi do ngang natrabane. As kaino ima. Mi hojing matamda ngahudana hayeng pabung hoidongna khuirakanna ngawru yabro. Ngangnari talak aduda bobi lai. Hai, kaidawre. Naman chana ngangnari dubo. Pari mamagi manakung mayada sebema amta haibiu mi. Icha thoi. Kaidawre. Namada suru suru nei duna. Pari lona mamada. As ima hai robase. Nachana pana ne. Gari amta puruge hairiye. Ngarang makhoi pabungna gari so pasin khibado pira o hayona asai dai ngangi se. So budi pikhini. Hojik thokhibasina thengna halak tawri oiramni ne. Kamai tawni bungo nangse. Ngangna bonthongna wadawri da. Chahidi kuntra ba oirabani. Nambu gyan taroda. As pabung ai ngausinaba nati. Ngarang thengai dudi imanaba haiba nangdringai rasina. As kok pibi khruba makhoi pabu. Hai mama nang su nachanu pase kangkhatlo ko se so hai dai. Pari harauna. Thank you dad. Rasi machanu pabu manam nambiraga chathankre. Pari gari sum thorakpada boy hoigi yum yorai. Boy loidribo mi. Boy na loire chalase. Asi haraga anido gari thoraklami. Boy na kailamdano. Haidi kailamdu kaptharuse haino. Pari na as ngarang kawagi phajabido lumusai. Hai yaine masak phajado naidi naibani poti fajana kapani madui nupido. Adui wa haido hairu ko mi arki chanton bidi viral du gaidro. Madui shono jubido bu asi hairaga kawa yasilaklami. Somda dainana anua kai haige tuition se bit leraktreda. Kaidawraba nupa masak phajaba amta yaudi talle. Nangdi tuition la ise nupa gi oire oidrati. Ani duna wari sana chatpadu pari nore. Boy ada laire tu. As lau hai. Asi haraga ani do daina hoigi matung inai. Boy na ichan ani amta ngai bikoba. Bebardani boy na kauri badu. Daina anu no ambadagi maithong do sat onki aduga onthorai. Boy ga pari ga do ubada daina di ngaukri. Masak phajabada ngawbu nupini do. Anuna kai takpigedaba. Boy na noina manabise kai mingkauge. Anuna haige tawbaga daina na daina kawe. Boy na daina adu daina nangse imanaba sina nangse magi GF oininga hai nang kari khaliga. Daina pari da yengi aduga harai. Nangi BF ka lebra. Leitiye. Adudi khangnaro ko. Hoi. Ado magi number piramo. Hoi.
ꯑꯁꯤ ꯍꯥꯏꯔꯒ ꯄꯥꯔꯤꯒꯤ ꯅꯝꯕꯔ ꯄꯤꯔꯝꯂꯒ ꯄꯥꯔꯤ ꯑꯃꯗꯤ ꯕꯣꯏ ꯆꯠꯈ꯭ꯔꯦ꯫ ꯗꯩꯅꯥ ꯑꯅꯨ ꯑꯣꯟꯊꯣꯔꯛꯄꯗ ꯗꯩꯅꯥ ꯈꯪꯄ꯭ꯔꯦꯛ ꯈꯪꯏ, ꯑꯅꯨꯁꯨ ꯑꯗꯨ ꯃꯉꯥꯏ꯫ ꯑꯦꯕꯤꯅ ꯀꯅꯥꯅꯣ ꯍꯧꯖꯤꯛꯀꯤ ꯅꯨꯄꯥꯗꯣ? ꯗꯩꯅꯥ ꯃꯔꯩ ꯆꯠꯂꯞꯅ ꯏꯃꯥꯟꯅꯕꯤ ꯑꯃ ꯍꯪꯉꯛꯄ ꯑꯗꯨꯏꯅꯦ꯫ ꯑꯦꯕꯤꯅ ꯌꯥꯔꯦ ꯂꯥꯛꯑꯣ꯫ ꯑꯁꯤ ꯍꯥꯏꯔꯒ ꯑꯍꯨꯝꯗꯨ ꯍꯟꯃꯤꯟꯅꯈ꯭ꯔꯦ꯫ ꯅꯨꯃꯤꯗꯥꯡꯒꯤ ꯃꯇꯝꯅꯤ꯫ ꯄꯥꯔꯤ ꯗꯩꯅꯥꯗ ꯀꯣꯜ ꯇꯧꯔꯛꯂꯝꯃꯤ, ꯑꯗꯨꯕꯨ ꯗꯩꯅꯥꯒꯤ ꯐꯣꯟꯗꯤ ꯋꯦꯇꯤꯡ ꯂꯩꯔꯝꯃꯤ꯫ ꯄꯥꯔꯤꯅ ꯀꯅꯥꯒꯅꯣ ꯋꯥꯔꯤ ꯁꯥꯟꯅꯩꯁꯤꯅ ꯋꯦꯇꯤꯡꯒ ꯂꯩꯅꯩ? ꯁꯣꯝꯗ ꯗꯩꯅꯥꯗꯣ ꯅꯝꯕꯔ ꯑꯃ ꯋꯦꯇꯤꯡ ꯂꯥꯛꯄꯗꯨ ꯎꯔꯝꯃꯤ꯫ ꯑꯦꯕꯤ ꯑꯩ ꯊꯝꯃꯒꯦ, ꯁꯣꯝꯗ ꯑꯩꯈꯣꯏ ꯅꯤꯅꯦ ꯀꯣꯜ ꯂꯥꯛꯑꯦ, ꯑꯝꯇ ꯄꯥꯏꯈꯤꯒꯦ꯫ ꯀꯅꯥꯅꯣ ꯅꯣꯏ ꯅꯤꯅꯦ ꯍꯥꯏꯕꯣ? ꯌꯥꯔꯣꯏ ꯊꯝꯕꯒ ꯋꯥꯔꯤ ꯅꯨꯡꯉꯥꯏꯔꯀꯥꯟꯁꯤꯗ꯫ ꯑꯁ ꯃꯃꯥꯅꯅꯦ ꯅꯤꯅꯦꯒ ꯋꯥꯔꯤ ꯁꯥꯟꯅꯒꯦ ꯍꯥꯏꯈꯤꯕꯅꯦ, ꯑꯗꯨꯒꯤ ꯑꯩꯒꯤ ꯅꯝꯕꯔꯗ ꯀꯣꯜ ꯇꯧꯔꯛꯄꯅꯦꯕ꯫ ꯅꯣꯏ ꯃꯃꯥꯒꯤ ꯅꯝꯕꯔꯗ ꯇꯧꯕꯗꯤ ꯀꯩꯗꯧꯕ? ꯍꯣꯏ ꯑꯩꯈꯣꯏ ꯃꯥꯒꯤ ꯐꯣꯟꯗꯣ ꯕꯦꯂꯦꯟꯁ ꯌꯥꯎꯗꯕ ꯑꯗꯨꯏꯅꯦ꯫ ꯄꯥꯎꯈꯨꯝꯗꯤ ꯋꯥꯠꯇꯦꯕꯁꯦ꯫ ꯍꯣꯏ ꯁꯥꯟꯅꯍꯜꯂꯨꯔꯣ, ꯀꯨꯏꯕꯗꯤ ꯌꯥꯔꯣꯏꯀꯣ? ꯍꯣꯏ ꯕꯥ꯫ ꯑꯁꯤ ꯍꯥꯏꯔꯒ ꯐꯣꯟꯗꯨ ꯊꯝꯈꯤ꯫ ꯐꯣꯟ ꯍꯦꯛ ꯊꯝꯕꯒ ꯗꯩꯅꯥꯅ ꯄꯥꯔꯤꯗ ꯀꯣꯜ ꯇꯧꯒꯦ ꯇꯧꯕꯒ ꯄꯥꯔꯤꯅ ꯇꯧꯁꯤꯜꯂꯛꯏ꯫ ꯗꯩꯅꯥ ꯄꯥꯏꯈꯠꯂꯤ꯫ ꯍꯜꯂꯣ, ꯀꯅꯥ? ꯗꯩꯅꯥ ꯅꯠꯇ꯭ꯔꯣ? ꯃꯥꯅꯦ, ꯀꯅꯥ? ꯑꯩ ꯄꯥꯔꯤ꯫ ꯑꯣ, ꯉꯁꯥꯏ ꯊꯦꯡꯅꯕꯗꯣ ꯅꯠꯇ꯭ꯔꯣ? ꯃꯥꯅꯦ꯫ ꯀꯅꯥꯒ ꯋꯥꯔꯤ ꯇꯧꯔꯝꯃꯤꯅꯣ? ꯅꯣꯏ BF ꯀꯔꯣ? ꯅꯠꯇꯦꯍꯦ, ꯏꯃꯥꯟꯅꯕꯤ ꯑꯃ ꯍꯣꯝ ꯑꯦꯁꯥꯏꯟꯃꯦꯟ ꯇꯧꯕꯒꯤ ꯍꯪꯉꯛꯑꯝꯕꯅꯦ꯫ ꯑꯣ, ꯑꯩꯗꯤ ꯅꯣꯏ BF ꯃꯥꯜꯂꯨꯔꯦ꯫ ꯑꯁ ꯀꯥꯏꯗ BFꯅꯣꯗ, ꯅꯨꯄꯥꯒ ꯑꯝꯇ ꯀꯣꯏꯖꯗꯦ ꯑꯩ꯫ ꯀꯩꯅꯣ ꯍꯥꯏꯁꯤꯕꯣ? ꯑꯩꯁꯨ ꯀꯣꯏꯗ꯭ꯔꯕꯣ? ꯗꯥ ꯈꯛꯇꯅꯤ ꯀꯣꯏꯔꯤꯁꯦ꯫ ꯑꯁꯦꯡꯕꯩꯔꯣ? ꯍꯔꯥꯎꯒꯦ ꯇꯧꯏꯀꯣ꯫ ꯑꯗꯣ ꯗꯥꯁꯦ ꯀꯩ ꯂꯝꯗꯩꯅꯣ? ꯑꯩ ꯋꯥꯡꯈꯩ ꯎꯆꯦꯛꯀꯣꯟꯗꯩꯅꯦ꯫ ꯑꯣ, ꯑꯗꯣ ꯅꯪ ꯊꯃꯣꯏ ꯁꯦꯡꯅ ꯑꯩꯅ ꯍꯥꯏꯕꯗꯨꯕꯨ ꯌꯥꯅꯤꯡꯉꯕꯣꯅꯦ? ꯗꯩꯅꯥ ꯈꯨꯝꯒꯦ ꯇꯧꯕꯒ ꯑꯦꯕꯤꯒꯤ ꯀꯣꯜ ꯑꯃꯨꯛ ꯂꯥꯛꯁꯤꯜꯂꯦ꯫ ꯗꯩꯅꯥ ꯐꯣꯟꯗꯨ ꯐꯠ ꯑꯣꯏ, ꯑꯗꯨꯒ ꯑꯦꯕꯤ ꯉꯥꯏꯈꯣꯃꯦ, ꯁꯣꯝꯗ ꯅꯤꯅꯦꯒ ꯃꯃꯥꯒꯗꯣ ꯁꯥꯎꯅꯔꯤꯕ, ꯉꯥꯏꯈꯣꯀꯣ꯫ ꯑꯁꯤ ꯍꯥꯏꯔꯒ ꯐꯣꯟꯗꯨ ꯀꯛꯏ꯫ ꯑꯁ ꯄꯦꯜꯂꯕꯅꯤꯍꯦ꯫ ꯄꯥꯔꯤꯅ ꯀꯩꯒꯤꯅꯣ ꯍꯣꯜꯒ ꯊꯝꯃꯤꯗꯨꯅ? ꯗꯩꯅꯥꯅ ꯑꯩꯗꯣ ꯅꯥꯀꯣꯡꯗ ꯅꯟꯁꯤꯟꯕꯗ ꯁꯣꯏꯗꯅ ꯍꯣꯜ ꯅꯝꯕ ꯂꯩꯔꯝꯃꯦ꯫ ꯑꯣ, ꯑꯩꯗꯤ ꯅꯣꯏ ꯁꯥꯏꯒꯤ ꯀꯣꯜ ꯂꯥꯛꯄ꯭ꯔꯥ ꯃꯥꯜꯂꯨꯔꯦ꯫ ꯋꯥꯈꯜꯒꯗꯤ ꯌꯥꯏ ꯅꯪꯁꯨ꯫ ꯐꯔꯦꯁꯦ, ꯄꯣꯊꯥꯔꯣ, ꯑꯗꯨꯗꯤ ꯑꯩꯁꯨ ꯊꯝꯃꯒꯦ꯫ ꯗꯩꯅꯥ ꯀꯦꯁꯤꯟꯅꯔꯒ ꯉꯥꯏꯈꯣ, ꯊꯝꯈꯤꯅꯨꯕ꯫ ꯀꯩꯒꯤ? ꯊꯦꯡꯉꯦ, ꯇꯨꯝꯃꯣ꯫ ꯌꯥꯝ ꯊꯝꯍꯟꯅꯤꯡꯉꯕ ꯅꯠꯇ꯭ꯔꯣ? ꯐꯔꯦ꯫ ꯑꯁꯤ ꯍꯥꯏꯔꯒ ꯐꯣꯟꯗꯨ ꯀꯛꯊꯠꯂꯤ꯫ ꯄꯥꯔꯤꯅ ꯀꯩꯅꯤꯒꯦ ꯁꯤ ꯅꯨꯄꯤꯁꯤꯗꯤ, ꯅꯨꯡꯁꯤꯕꯅꯁꯨ ꯂꯣꯏꯔꯦ, ꯑꯩꯅ ꯃꯔꯣꯟ ꯑꯃ ꯅꯨꯄꯤ ꯀꯣꯏꯕꯒ ꯍꯩꯇꯕꯁꯤꯗ꯫ ꯇꯟꯖꯥ ꯑꯗꯨꯗ ꯃꯃꯥ ꯔꯥꯁꯤ ꯆꯪꯉꯛꯂꯝꯃꯤ꯫ ꯔꯥꯁꯤ ꯉꯛꯅ ꯃꯆꯥꯗ ꯌꯦꯡꯉꯤ꯫ ꯀꯩꯗꯧꯔꯒꯦ ꯏꯃꯥ? ꯑꯗꯨꯕꯨꯅ ꯌꯦꯡꯉꯤꯗꯨꯕꯣ? ꯑꯩꯁꯦ ꯍꯦꯔꯣꯒ ꯃꯥꯜꯂꯤꯔꯕ? ꯔꯥꯁꯤ ꯉꯛꯅ ꯀꯩ ꯅꯨꯃꯤꯠꯅꯣ ꯉꯁꯤꯁꯤꯕꯣ, ꯉꯟꯇꯥꯅꯒ ꯍꯜꯂꯛꯏꯁꯤꯕꯣ? ꯄꯥꯔꯤ ꯃꯔꯩ ꯇꯠꯂꯞꯅ ꯍꯥꯏꯔꯛꯏ꯫ ꯏꯃꯥ, ꯉꯁꯤꯗꯣ ꯉꯟꯇꯥ ꯄꯣꯊꯥꯔꯒꯦ ꯇꯧꯕ꯫ ꯑꯣ, ꯄꯣꯊꯥꯔꯣ꯫ ꯑꯗꯣ ꯍꯌꯦꯡꯗꯤ ꯕꯤꯁꯅꯨꯄꯨꯔꯒꯤ ꯐꯥꯔꯝꯗꯣ ꯑꯝꯇ ꯌꯦꯡꯉꯨꯆꯣ, ꯅꯣꯏ ꯕꯕꯥꯁꯨ ꯆꯠꯄ ꯁꯪꯗ ꯂꯩꯔꯦ꯫ ꯍꯣꯏ ꯏꯃꯥ꯫ ꯐꯔꯦ, ꯄꯣꯊꯥꯔꯣ꯫ ꯒꯨꯗ ꯅꯥꯏꯠ꯫ ꯑꯁꯤ ꯍꯥꯏꯔꯝꯂꯒ ꯃꯃꯥꯗꯣ ꯊꯣꯛꯈ꯭ꯔꯦ꯫ ꯅꯨꯃꯤꯠꯇꯨꯃ ꯍꯧꯈ꯭ꯔꯦ꯫ ꯄꯥꯔꯤ ꯕꯤꯁꯅꯨꯄꯨꯔꯒꯤ ꯐꯥꯔꯝꯗ ꯂꯥꯛꯏ꯫ ꯐꯥꯔꯝꯒꯤ ꯑꯀꯣꯏꯕꯗꯨ ꯁꯨꯝ ꯌꯦꯡꯉꯤ꯫ ꯄꯥꯔꯤ ꯗꯩꯅꯥꯗ ꯀꯣꯜ ꯇꯧꯔꯛꯂꯝꯃꯤ꯫ ꯗꯩꯅꯥ ꯀꯣꯜ ꯇꯧꯕꯗꯨ ꯄꯥꯏꯔꯛꯇꯦ꯫ ꯐꯣꯟꯗꯨ ꯐꯨꯔꯤꯠ ꯈꯥꯎꯗ ꯍꯥꯞꯈꯤꯒꯦ ꯇꯧꯕꯒ ꯀꯣꯜ ꯑꯃ ꯂꯥꯛꯂꯝꯃꯤ, ꯑꯗꯨꯗꯤ ꯀꯅꯥꯒꯤꯁꯨ ꯑꯣꯏꯔꯝꯗꯦ꯫ ꯄꯥꯔꯤꯅ ꯍꯜꯂꯣ ꯑꯦꯕꯤ, ꯀꯥꯏꯗ ꯂꯩꯒꯦ? ꯄꯥꯔꯤꯅ ꯕꯤꯁꯅꯨꯄꯨꯔꯗ ꯐꯥꯔꯝ ꯌꯦꯡꯕ ꯆꯠꯂꯤꯌꯦ꯫ ꯑꯩ ꯍꯧꯔꯝꯗꯕꯅꯤꯅꯦ꯫ ꯑꯁ ꯅꯪ ꯁꯤꯁꯨꯕ ꯌꯥꯏꯍꯦ꯫ ꯑꯁ ꯑꯩꯈꯣꯏ ꯁꯥꯏꯒꯤ ꯀꯣꯜ ꯑꯃꯨꯛ ꯂꯥꯛꯑꯦ꯫ ꯑꯝꯇ ꯈꯪꯅꯒꯦꯗꯅ ꯅꯣꯏ ꯁꯥꯏꯗꯣ꯫ ꯅꯣꯡꯃ ꯁꯔꯄ꯭ꯔꯥꯏꯖ ꯑꯣꯏꯅ ꯎꯠꯀꯦ, ꯉꯁꯤꯗꯤ ꯊꯝꯃꯒꯦꯀꯣ꯫
ꯐꯅꯤ ꯐꯅꯤ ꯗꯤꯃꯥꯟꯗꯤꯕꯀꯣ ꯑꯩꯁꯨ ꯑꯩꯈꯣꯏ ꯗꯩꯅꯥꯗ ꯀꯣꯜ ꯇꯧꯒꯦ ꯄꯥꯔꯤ ꯗꯩꯅꯥꯗ ꯀꯣꯜ ꯇꯧꯏ ꯑꯗꯨꯒꯗꯤ ꯋꯦꯇꯤꯡ ꯂꯩꯔꯝꯃꯤ ꯄꯥꯔꯤ ꯍꯟꯖꯤꯟ ꯍꯟꯖꯤꯟ ꯇꯧꯁꯤꯜꯂꯤ ꯑꯅꯨꯅ ꯍꯜꯂꯣ ꯑꯩ ꯗꯩꯅꯥ ꯅꯠꯇꯤꯌꯦ ꯀꯅꯥꯅꯣ ꯗꯩꯅꯥ ꯄꯥꯏꯍꯜꯂꯣ ꯑꯩ ꯋꯥꯔꯤ ꯁꯥꯟꯅꯕ ꯂꯣꯏꯔꯒ ꯃꯥꯗ ꯇꯧꯍꯜꯂꯛꯀꯦ ꯀꯣ ꯑꯣꯀꯦ ꯑꯁꯤ ꯍꯥꯏꯔꯒ ꯐꯣꯟꯗꯣ ꯊꯝꯈꯤ ꯁꯣꯝꯗꯅ ꯑꯅꯨꯅ ꯁꯦꯕꯦꯝꯃ ꯁꯥꯟꯅꯔꯣ ꯗꯩꯅꯥꯅ ꯊꯦꯡꯛ ꯌꯨ 이따 이시미 이시링이드네 나와도 가이나니 폰 파이세 까오이네 할로 다이베 누미티 농무농무기 숨하우키 파리가 다이나가수 숨숨 누시나바 호르이 다이나 에비가수 누시네 파리가수 누파니 कोई खाइबिनी माने तौरिसे पारीदी हाना ngauसिनरंबसिंदो लोइना हनख्रे दैनागी नुसिलांगदा थुरबदा मागी अंताबा मिसक हाइबदो ओइरे नोंमा नुमित अमनी दैना अमदी पारी उनरमी पारीना दैना कई हाइगे नंगना कईगिनो अइना नुसि हाइबगा यारैसे इमानबसिंगनदी हाय एक हाइबगा यारकलुबा नुपिदो लाइरम मरगदबनीना हाइनये अदो सिबु चुमिजाला दैना खंगदबा सारगा कना हाइनोये मी आइदी दापारीबु नुसिबगी यारागा मीगी वायाम लौबु माले दापारीसे अहि वाले मिनबगा नुहाइदु मादे मीगी वा लौरगा खतनबगा हौदुगा मालेबा हाइमा मसीदीबा मीना हाइरकपदुगी हाइबने खतनबा हौबदी नत्तेना मसीदीबा नुसिदेचो हाइमा साउरिरो से साउनोबा अइ मतुं हायरोइबा अदुनेबा असी हायरगा पारीदा केसिन्ने केसिन्नरिङै मतम अदुदा एबीगी कोला अमी पारी दैनागी फोनदु पाइगे तौबगा दैनाना मुल्लगा पाइकी दैनाना हेलो काय लेगेना अइ मानबीगा थबमा चलिए ngihaak lerga tawro ओके असी हायरगा फोनदु थमकी पारीना कनाना होजिकिदो दैना पाखतपदो फाथरगा खुमई अखोई इबुंगसिंगने सागैके कुसु जासिराना हायरकपा अदा अइना इमानबीगा थबक चटलीना हाइजिनबनीदा इस हाइजिनबगा याम हैबगी मौंगने अहोय अदो हनबा तौरसिरा हलसे असी हायरगा अनिदो हलकलमे गाड़ी चिन्बना ट्रैफिक जाम ओइरिङै तालक अदुदा एबीगी गाड़ीगा पारीगी गाड़ीगा थंगना खामे दैना एबी उदनबा लुमथकी पारी दैनागी मोंगदु उबदा हंगै अहिमा कइदौरगे अस कुक सिंगावे अदुइने ओ से कइसु तौरसे नुंसेनसे चिंथक अदुगा नुसित फंगलोना सादा यारनिये फुहलकनो यागद्रने यारनिये पारीना ओ होय एबी पारी बु उरई एबीना पारी काय चलुइनो कोइबु चलुबदे एबी गाड़ी दे कुमथरगा पारी गी मनाक्ता लाई एबी पारी गी गाड़ी मनाक्ता यौगे तौबगा गाड़ी थाबा हौनरे एबीना बाय नोंमा पुनसे गाड़ी सु थाबा हौरे आई चले हे होय बाय दैना मयुम यौनबा थिनबिरमलगा पारी मयुमदा हनख्रे सोमदा दैना हलकपा उबदा ममा दिनाना ngangai हाय काय चलुगे ngasai संडे निना युमदा खरदि लेबि याबनिना इमा अनु होइदा नोट पिबा चलुबने दिनाना हो कुइमल हाइबनि फरे चंगो या चंगाबने इमुंग मांगोनगादो वाइरम तुरम सिचल इमा हंगामसे मलखिगे होइमा अखोइदा नादी ओ बॉल साननी हायरमगा थोखिबनी हनबु हले तु दानाना इचे नंग काय चलुगे गाड़ी दे कुमगा चंख्रिदुबो दैना पाखतना कइनो कनागी गाड़ी दैनो मी माना बोइरमनी हे तिनाना नचे ओइरमोइको माने मी मानंगबो है ओइरो को दैनागी फोनदु रिंग लाई एबीगी कॉलनी लाक्लिबदो इमुंगलमदा फचंकी
ꯀꯃꯥꯏꯅ ꯉꯥꯡꯅꯗꯣꯏꯅꯣ ꯈꯪꯗ꯭ꯔꯦ ꯑꯩꯒꯤ ꯏꯆꯥꯅꯨꯄꯤꯁꯦ ꯈꯔꯗꯤ ꯂꯥꯡꯉꯤ ꯈꯪꯉꯤ ꯑꯗꯨꯕꯨ ꯀꯨꯞꯅ ꯁꯦꯟꯅꯗꯕꯗꯤ ꯌꯥꯗꯦꯁꯦ ꯑꯦꯕꯤꯅ ꯅꯪ ꯉꯁꯥꯏ ꯄꯥꯔꯤꯒꯤ ꯒꯥꯔꯤꯗ ꯌꯥꯎꯕ ꯅꯨꯄꯤꯗꯣ ꯃꯥꯟꯈ꯭ꯔꯦꯗ ꯌꯥꯝ ꯇꯥꯅꯤꯡꯗꯦ ꯀꯅꯥꯅ ꯄꯥꯔꯤ ꯍꯥꯏꯕ ꯑꯁ ꯅꯪꯅ ꯉꯍꯥꯟ ꯋꯥꯔꯤ ꯁꯥꯟꯅꯔꯝꯕ ꯅꯨꯄꯥꯗꯣ ꯑꯩ ꯂꯥꯛꯄꯗ ꯑꯅꯨ ꯅꯣꯏ ꯑꯅꯤ ꯈꯪꯉꯤꯗꯣ ꯑꯣ ꯃꯃꯤꯡꯕꯨ ꯍꯧꯖꯤꯛꯇ ꯈꯪꯉꯤ ꯃꯣꯏꯒꯤꯗꯣ ꯃꯤ ꯑꯃ ꯍꯪꯉꯛꯄꯅꯦ ꯑꯗꯨꯗ ꯑꯩꯈꯣꯏꯅ ꯈꯪꯗꯦ ꯍꯥꯏꯔꯝꯕꯅꯦ ꯑꯦ ꯉꯥꯏꯈꯣꯀꯣ ꯄꯥꯔꯤꯒꯤ ꯀꯣꯜ ꯂꯥꯛꯑꯦ ꯂꯥꯏꯟ ꯁꯝꯃꯛꯀꯦ ꯗꯩꯅꯥ ꯄꯥꯈꯠꯄ ꯍꯧꯈ꯭ꯔꯦ ꯑꯗꯨꯕꯨ ꯄꯥꯈꯠꯇꯕ ꯁꯥꯔꯒ ꯍꯣꯏ ꯄꯥꯔꯤꯅ ꯑꯦꯕꯤ ꯅꯣꯡꯃ ꯁꯥꯟꯅꯔꯒꯦ ꯑꯩ ꯁꯣꯝꯗ ꯑꯩꯈꯣꯏ ꯃꯥꯅ ꯀꯧꯔꯛꯑꯦ ꯑꯦ ꯂꯥꯏꯟ ꯁꯝꯃꯕꯅꯦ ꯍꯣꯏꯁꯦ ꯅꯣꯡꯃ ꯐꯖꯅ ꯈꯪꯅꯔꯒꯦꯀꯣ ꯊꯝꯃꯦꯀꯣ ꯑꯦꯕꯤꯅ ꯊꯝꯈ꯭ꯔꯦ ꯗꯩꯅꯥ ꯋꯥ ꯉꯥꯡꯕ ꯍꯧꯔꯛꯏ ꯄꯥꯔꯤ ꯍꯥꯏꯁꯦ ꯅꯣꯡꯃꯩꯒ ꯋꯥꯔꯤ ꯁꯥꯟꯅꯕꯗꯨꯅꯦ ꯍꯥꯏꯗꯥꯏꯅꯦ ꯃꯥꯅꯦ ꯑꯣ ꯑꯗꯨ ꯅꯪ ꯈꯪꯕ꯭ꯔꯣ ꯈꯪꯗꯦ ꯅꯨꯃꯤꯠꯇꯨ ꯈꯛꯇꯅꯤ ꯑꯩꯒ ꯋꯥꯔꯤ ꯁꯥꯕꯗꯤ ꯑꯦꯕꯤꯒꯤ ꯃꯃꯥ ꯆꯪꯉꯛꯏ ꯑꯦꯕꯤꯒꯤ ꯃꯃꯥ ꯃꯦꯔꯤꯅꯥꯅ ꯍꯥꯏꯔꯛꯏ ꯏꯕꯨꯡꯉꯣ ꯀꯅꯥꯒꯅꯣ ꯋꯥꯔꯤ ꯁꯥꯟꯅꯩꯗꯨꯅ ꯗꯩꯅꯥꯔꯣ ꯃꯥꯅꯦ ꯏꯃꯥ ꯃꯦꯔꯤꯅꯥ ꯅꯣꯛꯂꯒ ꯀꯗꯥꯏ ꯏꯃꯧꯗꯣ ꯈꯣꯟꯖꯦꯜ ꯇꯥꯗꯕ ꯀꯨꯏꯔꯦꯅꯦ ꯏꯃꯥꯕꯨ ꯑꯝꯇ ꯇꯥꯒꯤꯅꯦ ꯍꯣꯏ ꯏꯃꯥ ꯗꯩꯅꯥ ꯏꯃꯥ ꯄꯥꯏꯒꯦꯌꯦ ꯍꯣꯏ ꯄꯥꯏꯍꯜꯂꯛꯑꯣ ꯃꯦꯔꯤꯅꯥ ꯌꯥꯝ ꯅꯨꯡꯁꯤꯅ ꯃꯃꯧ ꯗꯩꯅꯥꯕꯨ ꯀꯧꯔꯛꯏ ꯏꯕꯦꯝꯃ ꯆꯥꯛ ꯆꯥꯔꯕꯣ ꯏꯃꯧꯕꯣ ꯆꯥꯔꯦ ꯏꯃꯥ ꯍꯩ ꯒ꯭ꯌꯥꯟ ꯇꯥꯅ ꯂꯩꯌꯨꯀꯣ ꯏꯃꯧꯁꯤꯗꯤ ꯅꯣꯏ ꯑꯅꯤꯒꯤ ꯑꯦꯛꯖꯥꯝꯁꯦ ꯂꯣꯏꯕꯒ ꯂꯨꯍꯣꯡꯕꯒꯤ ꯅꯨꯃꯤꯠ ꯂꯦꯞꯅꯔꯗꯧꯅꯤ ꯍꯣꯏ ꯏꯃꯥ ꯏꯃꯧꯁꯦ ꯑꯩꯗꯤ ꯎꯅꯤꯡꯕꯅ ꯍꯟꯗꯛ ꯌꯥꯎꯁꯪꯒꯤ ꯄꯣꯠ ꯊꯤꯟꯕ ꯂꯥꯛꯄꯗ ꯎꯔꯅꯤꯗ ꯑꯗꯨꯕꯨꯗꯤ ꯍꯣꯏ ꯏꯃꯥ ꯁꯦ ꯅꯣꯏ ꯋꯥꯔꯤ ꯁꯥꯟꯅꯖꯔꯣ ꯍꯣꯏ ꯏꯃꯥ ꯁꯥꯎꯅꯅꯨꯀꯣ ꯍꯧꯖꯤꯛꯇꯤ ꯁꯥꯎꯅꯕ ꯃꯇꯝ ꯑꯣꯏꯗ꯭ꯔꯕꯅꯤꯀꯣ ꯏꯃꯧꯗꯒ ꯉꯥꯡꯉꯝꯕꯗꯅꯦ ꯑꯩꯗꯤ ꯀꯩꯗꯧꯒꯦ ꯌꯦꯡꯉꯨ ꯑꯁ ꯑꯩꯈꯣꯏ ꯃꯥꯁꯤꯗꯤꯕ ꯍꯣꯏꯕ ꯑꯩꯅꯕꯨ ꯑꯩꯒꯤ ꯗꯩꯅꯥꯗ ꯀꯩꯒꯤ ꯉꯥꯡꯗꯣꯏꯅꯣ ꯀꯔꯝ ꯀꯥꯟꯗꯕꯨ ꯉꯥꯡꯈ꯭ꯔꯒꯦꯅꯦ ꯍꯣꯏꯕ ꯁꯥꯟꯅꯔꯣ ꯑꯩ ꯊꯣꯛꯑꯦꯀꯣ ꯍꯣꯏ ꯗꯥ ꯑꯩ ꯊꯝꯃꯒꯦ ꯀꯩꯗꯧꯔꯒꯦ ꯁꯣꯝꯗ ꯏꯅꯦꯒꯤ ꯀꯣꯜ ꯂꯥꯛꯑꯦ ꯑꯁ ꯂꯥꯛꯈ꯭ꯔ ꯄꯣꯠꯅꯤ